ꯍꯥꯏꯖꯅꯤꯡꯕ ꯋꯥꯁꯦ ꯌꯥꯝꯅ ꯑꯂꯨꯕꯅꯤ ꯌꯥꯝꯅꯁꯨ ꯁꯥꯎꯅꯤꯡꯉꯦꯅ ꯄꯥꯕꯨꯡ ꯕꯤꯔꯦꯟꯅ ꯑꯩꯈꯣꯏꯕꯨ ꯑꯁꯥꯃꯤꯁ ꯃꯤꯅꯦꯅ ꯍꯥꯏꯔꯦ ꯑꯩꯈꯣই ꯀꯁꯥꯔꯒꯤ ꯃꯤꯗꯕꯨ ꯃꯩꯇꯩꯗꯕꯨ ꯑꯁꯥꯃꯤꯁ ꯃꯩꯇꯩꯅꯦꯅ ꯍꯥꯏꯕ ꯌꯥꯕ꯭ꯔꯣ ꯑꯩꯈꯣꯏ ꯌꯥꯅꯤꯡꯗꯦ ꯑꯩꯅ ꯍꯧꯖꯤꯛ ꯉꯥꯡꯉꯤꯕꯁꯦ ꯃꯩꯇꯩꯔꯥ ꯃꯩꯇꯩꯔꯣꯟꯔꯥ ꯃꯌꯥꯡꯔꯥ ꯑꯁꯥꯃꯤꯁꯔꯥ ꯑꯦꯅꯤ ꯂꯦꯡꯒ꯭ꯋꯦꯖ ꯑꯩ ꯍꯧꯖꯤꯛ ꯉꯥꯡꯉꯤꯁꯦ ꯃꯩꯇꯩꯔꯣꯟꯅꯤ ꯑꯗꯨꯗ ꯄꯥꯕꯨꯡ ꯕꯤꯔꯦꯟꯅ ꯑꯩꯈꯣꯏ ꯑꯗꯨꯃꯥꯏꯅ ꯍꯥꯏꯕꯤꯕ ꯌꯥꯔꯣꯏ ꯑꯩꯈꯣꯏ ꯀꯁꯥꯔꯒꯤ ꯃꯤ ꯄꯨꯂꯞꯇ ꯂꯣꯏ ꯍꯪꯕꯤꯔꯣ ꯀꯅꯥꯅ ꯑꯁꯥꯃꯤꯁ ꯉꯥꯡꯉꯤ ꯍꯥꯏꯁꯦ ꯂꯣꯏꯅꯃꯛ A to Z ꯂꯣꯏꯅꯃꯛ ꯃꯩꯇꯩ ꯄꯤꯌꯣꯔ ꯃꯩꯇꯩꯅꯤ ꯃꯩꯇꯩꯔꯣꯟ ꯆꯠꯆꯩ ꯑꯩꯈꯣꯏ ꯂꯥꯏꯅꯤꯡꯗꯣ ꯈꯣꯏꯔꯝꯖꯩ ꯑꯩꯈꯣꯏꯅ ꯉꯥꯡꯉꯤꯁꯦ ꯑꯇꯣꯞꯄ ꯃꯔꯣꯟꯔꯣ ꯄꯥꯕꯨꯡ ꯕꯤꯔꯦꯟꯒꯤ ꯃꯅꯥꯀꯣꯟꯁꯦ ꯀꯩꯅꯣꯝ ꯑꯣꯏꯔꯝꯃꯅꯤ ꯗꯣꯛꯇꯔꯗ ꯌꯦꯡꯊꯣꯛꯄꯤꯔꯣ ꯑꯗꯒꯤ ꯀꯣꯟꯅ ꯐꯖꯅ ꯑꯩꯈꯣꯏꯗ ꯍꯥꯏꯕꯤꯔꯣ ꯑꯩꯈꯣꯏꯁꯦ ꯃꯩꯇꯩꯔꯣꯟ ꯉꯥꯡꯉꯤꯔꯥ ꯑꯁꯥꯃꯤꯁ ꯉꯥꯡꯉꯤꯔꯥ ꯃꯌꯥꯡꯔꯣꯟ ꯉꯥꯡꯉꯤꯔꯥ ꯃꯅꯤꯄꯨꯔꯒꯤ ꯏꯆꯤꯟ ꯏꯅꯥꯎꯁꯦ ꯑꯩꯈꯣꯏꯒꯤ ꯏ ꯑꯗꯨꯃꯥꯏꯅ ꯈꯟꯕꯤꯔꯝꯃꯤ ꯑꯗꯨꯒ ꯊꯣꯛꯄꯗ ꯑꯩꯈꯣꯏꯅ ꯏ ꯇꯥꯡꯉꯩ ꯁꯨꯔꯒ ꯑꯩꯈꯣꯏꯅ ꯉꯝꯖꯕ ꯈꯔ ꯄꯨꯊꯣꯛ ꯄꯥꯡꯕ ꯆꯠꯆꯩ ꯑꯩꯈꯣꯏ ꯑꯗꯨꯒꯤ ꯂꯥꯁꯇ ꯂꯣꯏꯔꯛꯄ ꯀꯥꯟꯗꯅ ꯄꯥꯕꯨꯡ ꯕꯤꯔꯦꯟꯅ ꯑꯩꯈꯣꯏꯕꯨ ꯑꯁꯥꯃꯤꯁ ꯃꯩꯇꯩꯅ ꯍꯥꯏꯅ ꯑꯗꯨꯃꯥꯏꯅ ꯍꯥꯏꯕꯁꯦ ꯑꯩꯈꯣꯏ ꯌꯥꯅꯤꯡꯗꯦ ꯑꯗꯨꯒꯤ ꯑꯗꯨꯃꯥꯏꯅ ꯄꯥꯕꯨꯡ ꯕꯤꯔꯦꯟꯅ ꯍꯥꯏꯔꯗꯤ ꯑꯩꯈꯣꯏꯁꯨ ꯃꯅꯤꯄꯨꯔꯁꯦ ꯏ ꯑꯃꯇꯒꯤ ꯏꯆꯤꯟ ꯏꯅꯥꯎꯅꯤ ꯍꯥꯏꯅ ꯈꯟꯖꯔꯝꯕꯁꯦ ꯌꯥꯗ꯭ꯔꯦ ꯑꯗꯨꯗꯤ ꯄꯥꯕꯨꯡ ꯕꯤꯔꯦꯟ ꯑꯗꯨꯃꯥꯏꯅ ꯈꯟꯕꯤꯔꯝꯃꯗꯤ ꯑꯩꯈꯣꯏ ꯌꯥꯝꯅ ꯅꯨꯡꯉꯥꯏꯇꯦ ꯑꯗꯨ ꯁꯤꯇꯅꯤ ꯑꯩꯅ ꯍꯥꯏꯖꯅꯤꯡꯕ ꯑꯩ ꯈꯨꯔꯨꯝꯖꯔꯦ ꯃꯌꯥꯝ